11ꯁꯨꯕ ꯁ꯭ꯇꯦꯠ ꯑꯦꯁꯦꯝꯕ꯭ꯂꯤꯒꯤ 12ꯁꯨꯕ ꯁꯦꯁꯟꯒꯤ ꯉꯁꯤ ꯃꯔꯤꯅꯤ ꯆꯟꯕ ꯅꯨꯃꯤꯠ ꯃꯍꯧꯁꯥꯒꯨꯝ ꯁ꯭ꯄꯤꯀꯔ ꯋꯥꯏ ꯈꯦꯝꯆꯥꯟꯅ ꯑꯌꯨꯛꯀꯤ ꯄꯨꯡ 11 ꯇꯥꯕꯗ ꯕꯤꯖꯤꯅꯦꯁꯁꯤꯡ ꯃꯊꯪ ꯃꯊꯪ ꯂꯧꯈꯠꯈꯤ꯫ ꯉꯁꯤꯒꯤ ꯑꯍꯥꯟꯕ ꯕꯤꯖꯤꯅꯦꯁ ꯑꯣꯏꯅ ꯋꯥꯍꯪ ꯄꯥꯎꯈꯨꯝꯒꯤ ꯁꯔꯨꯛ ꯂꯧꯈꯠꯈꯤꯕꯒ ꯂꯣꯏꯅꯅ ꯋꯥꯍꯪ ꯄꯥꯎꯈꯨꯝꯒꯤ ꯁꯔꯨꯛꯇ MLA ꯄꯤ ꯕ꯭ꯔꯣꯖꯦꯟꯒꯤ ꯋꯥꯍꯪ ꯑꯃꯒꯤ ꯄꯥꯎꯈꯨꯝ ꯄꯤꯔꯗꯨꯅ ꯐꯣꯔꯦꯁ ꯑꯦꯟ ꯑꯦꯟꯚꯥꯏꯔꯟꯃꯦꯟ ꯃꯤꯅꯤꯁꯇꯔ ꯑꯋꯥꯡꯕꯪ ꯅ꯭ꯌꯨꯃꯥꯏꯅ ꯍꯥꯏ, ꯋꯦꯠꯂꯦꯟ ꯑꯣꯏꯔꯤꯕ ꯏꯀꯣꯞ ꯄꯥꯠ, ꯈꯔꯨꯡ ꯄꯥꯠ, ꯋꯥꯏꯊꯣꯛ ꯄꯥꯠ, Wetland Conservation and Management Rules 2017ꯒꯤ ꯃꯈꯥꯗ ꯅꯣꯇꯤꯐꯥꯏ ꯇꯧꯔꯒ ꯁꯦꯝꯒꯠꯅꯕ ꯊꯧꯔꯥꯡ ꯇꯧꯒꯅꯤ꯫ ꯂꯧꯁꯤ ꯄꯥꯠꯀꯤ ꯃꯇꯥꯡꯗ ꯍꯪꯕ ꯋꯥꯍꯪꯗꯅ ꯃꯅꯤꯄꯨꯔ ꯁ꯭ꯇꯦꯠ ꯋꯦꯠꯂꯦꯟꯁ ꯑꯣꯊꯣꯔꯤꯇꯤꯅ ꯅꯣꯇꯤꯐꯥꯏ ꯇꯧꯕꯒꯤ ꯑꯌꯥꯕ ꯄꯤꯗꯨꯅ ꯅꯣꯇꯤꯐꯥꯏ ꯇꯧꯔꯕ ꯃꯇꯨꯡꯗ ꯁꯦꯝꯒꯠꯅꯕ ꯊꯕꯛꯁꯤꯡ ꯂꯧꯈꯠꯀꯅꯤ ꯍꯥꯏꯕ ꯋꯥꯐꯝ ꯃꯤꯅꯤꯁꯇꯔꯅ ꯊꯝꯈꯤ꯫ ꯋꯦꯠꯂꯦꯟꯁꯤꯡ ꯅꯣꯇꯤꯐꯥꯏ ꯇꯧꯅꯕ ꯍꯧꯖꯤꯛ ꯍꯧꯖꯤꯛꯀꯤ ꯑꯣꯏꯔꯤꯕ ꯂꯦꯟ ꯌꯨꯁꯀꯤ ꯐꯤꯕꯝ ꯔꯦꯚꯤꯅ꯭ꯌꯨ ꯗꯤꯄꯥꯔꯠꯃꯦꯟꯇꯒꯤ ꯈꯪꯗꯣꯛꯄ ꯗꯔꯀꯥꯔ ꯂꯩꯕꯅ ꯃꯦꯞ ꯌꯦꯛꯏ, ꯃꯦꯞ ꯌꯦꯛꯄ ꯃꯇꯝꯗ ꯗꯥꯛ ꯅꯝꯕꯔꯁꯤꯡ ꯏ ꯍꯥꯏꯅ ꯃꯤꯅꯤꯁꯇꯔꯅ ꯐꯣꯡꯗꯣꯛꯈꯤ꯫ MLAꯅ ꯃꯤꯅꯤꯁꯇꯔꯁꯤꯒꯤ ꯋꯥꯐꯝꯁꯤꯡ ꯑꯗꯨꯒꯤ ꯃꯈꯥ ꯇꯥꯔꯛꯄꯗ ꯋꯦꯠꯂꯦꯟꯗ ꯄꯇꯥ ꯄꯤꯁꯤꯜꯂꯤ, ꯋꯦꯠꯂꯦꯟ ꯑꯣꯊꯣꯔꯤꯇꯤꯒꯤ ꯔꯤꯄꯣꯔꯠ ꯉꯥꯏꯗꯨꯅ ꯂꯩꯔꯕꯗꯤ ꯌꯥꯔꯔꯣꯏ, ꯃꯅꯤꯄꯨꯔꯒꯤ ꯋꯦꯠꯂꯦꯟ ꯈꯔ ꯃꯃꯤꯡ ꯄꯟꯕꯒꯤ ꯋꯥꯅꯤ, ꯋꯦꯠꯂꯦꯟ ꯑꯌꯥꯝꯕ ꯂꯣꯏꯅ ꯃꯥꯡꯁꯤꯜꯂꯛꯂꯒꯅꯤ ꯍꯥꯏꯕ ꯋꯥꯐꯝ ꯊꯝꯈꯤꯕꯒ ꯂꯣꯏꯅꯅ ꯔꯦꯚꯤꯅ꯭ꯌꯨ ꯗꯤꯄꯥꯔꯠꯃꯦꯟꯅ ꯂꯦꯟ ꯑꯦꯂꯣꯀꯦꯁꯟ ꯄꯪꯇꯧꯗ ꯇꯧꯕ ꯊꯤꯡꯅꯅꯕ ꯋꯦꯠꯂꯦꯟꯁꯤꯡꯒꯤ ꯕꯥꯎꯟꯗꯔꯤ ꯗꯤꯃꯥꯔꯀꯦꯠ ꯇꯧꯔꯒ ꯔꯤꯡ ꯕꯟꯒꯨꯝꯕ ꯈꯥꯖꯤꯜꯂꯒ ꯊꯝꯕꯅ ꯆꯨꯝꯒꯅꯤ ꯍꯥꯏꯕ ꯋꯥꯐꯝ ꯊꯝꯈꯤ꯫ ꯃꯤꯅꯤꯁꯇꯔꯅꯗꯤ ꯊꯕꯛ ꯄꯨꯝꯅꯃꯛ ꯔꯨꯜꯒꯤ ꯃꯇꯨꯡ ꯏꯟꯅ ꯇꯧꯒꯅꯤ, ꯆꯦꯛꯁꯤꯟꯅ ꯊꯕꯛ ꯂꯧꯈꯠꯀꯅꯤ ꯍꯥꯏꯕ ꯋꯥꯐꯝ ꯊꯝꯈꯤ꯫ MLA ꯀꯦ ꯔꯟꯖꯟꯅ ꯍꯪꯂꯛꯄ ꯋꯥꯍꯪ ꯑꯃꯒꯤ ꯄꯥꯎꯈꯨꯝꯗ ꯐꯣꯔꯦꯁ ꯑꯦꯟ ꯑꯦꯟꯚꯥꯏꯔꯟꯃꯦꯟ ꯃꯤꯅꯤꯁꯇꯔ ꯑꯋꯥꯡꯕꯪ ꯅ꯭ꯌꯨꯃꯥꯏꯅ ꯍꯥꯏ, ꯃꯅꯤꯄꯨꯔꯗꯒꯤ ꯂꯝꯂꯛꯀꯤ ꯁꯥ ꯎꯆꯦꯛꯁꯤꯡꯒꯤ ꯃꯔꯛꯇ ꯈꯔꯗꯤ ꯃꯥꯡꯈ꯭ꯔꯦ ꯍꯥꯏꯅ ꯂꯧꯅꯔꯦ꯫ ꯃꯥꯡꯈ꯭ꯔꯦ ꯍꯥꯏꯅ ꯂꯧꯅꯔꯤꯕꯁꯤꯡ ꯑꯗꯨꯗꯤ ꯖꯕꯥꯟ ꯔꯥꯏꯅꯣꯁꯔꯁ, ꯋꯥꯏꯜ ꯑꯣꯛꯁ ꯅꯠꯇ꯭ꯔꯒ ꯁꯟꯊꯧ ꯍꯥꯏꯅ ꯈꯪꯅꯕ ꯁꯥ, ꯉꯥꯅꯨ ꯀꯣꯛꯉꯥꯡꯕꯤ ꯍꯥꯏꯔꯒ ꯈꯪꯅꯕ ꯄꯤꯡꯛ ꯍꯦꯗꯦꯗ ꯗꯛ ꯑꯃꯗꯤ ꯃꯅꯤꯄꯨꯔ ꯖꯪꯒꯜ ꯕꯨꯁ ꯀꯣꯌꯦꯜꯅꯤ꯫ ꯃꯁꯤꯇ ꯅꯠꯇꯅ ꯑꯇꯣꯞꯄ ꯁꯥ ꯃꯌꯥꯝ ꯑꯃꯁꯨ ꯃꯥꯡꯈꯤꯒꯗ꯭ꯔꯥ ꯍꯥꯏꯕꯒꯤ ꯆꯤꯡꯅꯕ ꯂꯩꯔꯦ ꯍꯥꯏꯕ ꯋꯥꯐꯝ ꯃꯤꯅꯤꯁꯇꯔꯅ ꯊꯝꯈꯤ꯫ MLA ꯔꯟꯖꯟꯅ ꯃꯈꯥ ꯇꯥꯅ ꯍꯪꯂꯛꯄ ꯋꯥꯍꯪꯒꯤ ꯄꯥꯎꯈꯨꯝꯗ ꯃꯤꯅꯤꯁꯇꯔꯅ ꯍꯥꯏ, ꯂꯝꯂꯛꯀꯤ ꯁꯥ ꯎꯆꯦꯛꯁꯤꯡꯒꯤ ꯔꯦꯀꯣꯔꯗ ꯐꯣꯔꯦꯁ ꯗꯤꯄꯥꯔꯠꯃꯦꯟꯗ ꯂꯩ꯫ ꯑꯗꯨꯝ ꯑꯣꯏꯅꯃꯛ, ꯁꯥ ꯎꯆꯦꯛꯁꯤꯡ ꯑꯁꯦ ꯃꯐꯝ ꯑꯃꯗꯒꯤ ꯑꯃꯗ ꯀꯣꯏꯅ ꯆꯠꯄ ꯑꯁꯤꯅꯆꯤꯡꯕ ꯈꯨꯗꯣꯡꯆꯥꯗꯕ ꯀꯌꯥꯅ ꯆꯞ ꯆꯥꯕ ꯃꯁꯤꯡ ꯔꯦꯀꯣꯔꯗꯇꯨꯃꯛꯇꯤ ꯇꯧꯕ ꯉꯝꯗꯦ ꯍꯥꯏꯕ ꯋꯥꯐꯝ ꯊꯝꯈꯤ꯫ ꯃꯥꯡꯁꯤꯜꯂꯛꯂꯤꯕ ꯁꯥ ꯎꯆꯦꯛꯁꯤꯡ ꯀꯟꯅꯅꯕ ꯀꯔꯤ ꯀꯔꯤ ꯊꯧꯔꯥꯡ ꯂꯩꯔꯕꯒꯦ ꯍꯥꯏꯅ ꯃꯈꯥ ꯇꯥꯅ ꯍꯪꯂꯛꯄ ꯋꯥꯍꯪꯒꯤ ꯄꯥꯎꯈꯨꯝꯗ ꯃꯤꯅꯤꯁꯇꯔꯅ ꯍꯥꯏ, ꯃꯅꯤꯄꯨꯔ ꯁꯔꯀꯥꯔꯅ ꯃꯥꯡꯁꯤꯜꯂꯛꯂꯤꯕ ꯁꯥ ꯎꯆꯦꯛꯁꯤꯡ ꯀꯟꯅꯅꯕ ꯂꯧꯈꯠꯄ ꯌꯥꯕ ꯊꯕꯛ ꯊꯧꯔꯝꯁꯤꯡ ꯂꯧꯈꯠꯂꯤ꯫ ꯁꯥ ꯎꯆꯦꯛꯁꯤꯡ ꯑꯗꯨꯅ ꯂꯩꯕ ꯃꯐꯝꯁꯤꯡꯗ ꯂꯧꯈꯠꯄ ꯊꯧꯔꯥꯡꯒꯤ ꯁꯔꯨꯛ ꯑꯃ ꯑꯣꯏꯅ ꯃꯅꯤꯄꯨꯔꯗ ꯅꯦꯁꯅꯦꯜ ꯄꯥꯔꯛ ꯑꯅꯤ ꯂꯩꯔꯦ, ꯋꯥꯏꯜ ꯁꯦꯡꯆꯨꯔꯤ ꯇꯔꯦꯠ ꯂꯩꯔꯦ ꯑꯃꯗꯤ ꯀꯝꯃꯨꯅꯤꯇꯤ ꯔꯤꯖꯥꯔꯚ 11 ꯂꯩꯔꯦ ꯍꯥꯏꯕ ꯋꯥꯐꯝ ꯊꯝꯈꯤ꯫ ꯃꯁꯤꯗ ꯅꯠꯇꯅ ꯇꯦꯔꯤꯇꯣꯔꯤꯌꯦꯜ ꯐꯣꯔꯦꯁ ꯗꯤꯕꯤꯖꯟꯁꯤꯡꯗ ꯑꯣꯅꯔꯔꯤ ꯋꯥꯏꯜꯗꯂꯥꯏꯐ ꯋꯥꯔꯗꯦꯟꯁꯤꯡ ꯍꯥꯞꯇꯨꯅ ꯂꯝꯂꯛꯀꯤ ꯁꯥ ꯎꯆꯦꯛꯁꯤꯡ ꯀꯟꯅꯅꯕ ꯊꯕꯛꯁꯤꯡ ꯂꯦꯞꯄ ꯂꯩꯇꯅ ꯂꯧꯈꯠꯂꯤ ꯍꯥꯏꯕ ꯋꯥꯐꯝ ꯊꯝꯈꯤ꯫ ꯃꯅꯤꯄꯨꯔꯗ 2020ꯒꯤ ꯖꯅꯋꯥꯔꯤ 1ꯗꯒꯤ ILP ꯆꯠꯅꯕ ꯍꯧꯈꯤꯕ ꯃꯇꯨꯡꯗ ꯄꯥꯔꯃꯤꯠ ꯄꯤꯈꯤꯕꯒꯤ ꯃꯇꯥꯡꯗ MLA AK ꯃꯤꯔꯥꯕꯥꯏꯅ ꯍꯪꯂꯛꯄ ꯋꯥꯍꯪ ꯑꯃꯒꯤ ꯄꯥꯎꯈꯨꯝꯗ ꯆꯤꯐ ꯃꯤꯅꯤꯁꯇꯔ N ꯕꯤꯔꯦꯟꯅ ꯍꯥꯏ, ꯍꯧꯖꯤꯛ ꯐꯥꯎꯕꯗ ꯄꯨꯟꯅ ꯃꯤꯑꯣꯏ 1,62,902 ꯄꯥꯔꯃꯤꯠ ꯄꯤꯈ꯭ꯔꯦ꯫ ꯍꯥꯏꯔꯤꯕ ꯄꯥꯔꯃꯤꯠꯁꯤꯡ ꯑꯁꯤ ꯁ꯭ꯄꯦꯁꯤꯌꯦꯜ ꯀꯦꯇꯦꯒꯣꯔꯤ ꯄꯥꯔꯃꯤꯠꯇꯗꯤ ꯑꯃꯠꯇ ꯌꯥꯎꯗꯦ, ꯑꯗꯨꯕꯨ ꯔꯦꯒꯨꯂꯔ ꯄꯥꯔꯃꯤꯠꯇ ꯄꯤꯈꯤꯕ ꯃꯁꯤꯡꯅ 20,531, ꯇꯦꯝꯄꯔꯔꯤ ꯄꯥꯔꯃꯤꯠꯅ 1,40,257 ꯑꯃꯗꯤ ꯂꯦꯕꯔ ꯄꯥꯔꯃꯤꯠꯅ 2,114ꯅꯤ꯫ ꯔꯤꯅ꯭ꯌꯨ ꯇꯧꯈꯤꯕ ꯃꯁꯤꯡꯒꯤ ꯃꯇꯥꯡꯗ ꯍꯪꯕ ꯋꯥꯍꯪ ꯑꯃꯒꯤ ꯄꯥꯎꯈꯨꯝꯗ ꯆꯤꯐ ꯃꯤꯅꯤꯁꯇꯔꯅ ꯍꯥꯏ, ꯃꯅꯤꯄꯨꯔꯗ ILP ꯆꯠꯅꯕ ꯍꯧꯈꯤꯕꯗꯒꯤ ꯍꯧꯖꯤꯛ ꯐꯥꯎꯕꯗ ꯔꯤꯅ꯭ꯌꯨ ꯇꯧꯈꯤꯕ ꯃꯁꯤꯡ 3,636ꯅꯤ꯫ MLA AK ꯃꯤꯔꯥꯕꯥꯏꯅ ꯃꯈꯥ ꯇꯥꯅ ꯍꯪꯂꯛꯄ ꯋꯥꯍꯪ ꯑꯃꯒꯤ ꯄꯥꯎꯈꯨꯝꯗ, ꯃꯃꯥꯡꯒꯤ ꯆꯍꯤ ꯗꯤꯁꯦꯝꯕꯔ 31, 2020 ꯐꯥꯎꯕꯗ ꯄꯥꯔꯃꯤꯠ ꯄꯤꯕꯗꯒꯤ ꯈꯣꯝꯒꯠꯈꯤꯕ ꯁꯦꯟꯐꯝ ꯂꯨꯄꯥ ꯀ꯭ꯔꯣꯔ 2 ꯂꯥꯈ 52 ꯂꯤꯁꯤꯡ 78ꯅꯤ ꯍꯥꯏꯅ ꯆꯤꯐ ꯃꯤꯅꯤꯁꯇꯔꯅ ꯐꯣꯡꯗꯣꯛꯈꯤꯕꯒ ꯂꯣꯏꯅꯅ ꯔꯤꯅ꯭ꯌꯨ ꯇꯧꯕꯗꯒꯤ ꯈꯣꯝꯒꯠꯈꯤꯕ ꯁꯦꯟꯐꯝꯅ ꯂꯨꯄꯥ ꯂꯥꯈ 7 ꯂꯤꯁꯤꯡ 75,400ꯅꯤ ꯍꯥꯏꯅ ꯐꯣꯡꯗꯣꯛꯈꯤ꯫ ꯃꯥꯂꯦꯝꯒꯤ ꯃꯐꯝ ꯑꯇꯩꯗ ꯊꯦꯡꯅꯕꯒꯨꯝ ꯃꯅꯤꯄꯨꯔꯗꯁꯨ ꯀꯣꯚꯤꯗ-19ꯒꯤ ꯆꯩꯊꯦꯡ ꯊꯦꯡꯅꯈꯤꯕ, ꯃꯁꯤꯒ ꯃꯔꯤ ꯂꯩꯅꯅ ꯇꯦꯁ ꯇꯧꯈꯤꯕꯒꯤ ꯃꯇꯥꯡꯗ MLA O ꯁꯨꯔꯖꯀꯨꯃꯥꯔꯅ ꯍꯪꯕ ꯋꯥꯍꯪ ꯑꯃꯒꯤ ꯄꯥꯎꯈꯨꯝꯗ, ꯍꯦꯜꯊ ꯑꯃꯁꯨꯡ ꯐꯦꯃꯤꯂꯤ ꯋꯦꯜꯐꯤꯌꯥꯔꯒꯤ ꯊꯕꯛꯁꯨ ꯄꯨꯕ ꯆꯤꯐ ꯃꯤꯅꯤꯁꯇꯔ N ꯕꯤꯔꯦꯟꯅ ꯍꯥꯏ, ꯆꯠꯂꯤꯕ ꯆꯍꯤ ꯑꯁꯤꯒꯤ ꯐꯦꯕ꯭ꯔꯨꯋꯥꯔꯤ 2 ꯐꯥꯎꯕꯗ ꯄꯨꯟꯅ ꯃꯤꯑꯣꯏ 5,19,458 ꯇꯦꯁ ꯇꯧꯈ꯭ꯔꯦ꯫ ꯃꯁꯤꯒꯤ ꯃꯅꯨꯡꯗ ꯒꯚꯔꯟꯃꯦꯟꯠꯀꯤ ꯐꯦꯁꯤꯂꯤꯇꯤꯁꯤꯡꯗ ꯇꯦꯁ ꯇꯧꯈꯤꯕ ꯃꯁꯤꯡꯅ 4,34,960ꯅꯤ ꯑꯃꯗꯤ ꯄ꯭ꯔꯥꯏꯚꯦꯠ ꯐꯦꯁꯤꯂꯤꯇꯤꯗ ꯇꯧꯈꯤꯕ ꯃꯁꯤꯡꯅ 84,498ꯅꯤ꯫ ꯇꯣꯉꯥꯟ ꯇꯣꯉꯥꯟꯕ ꯀꯦꯇꯦꯒꯣꯔꯤꯁꯤꯡ, ꯃꯑꯣꯡꯁꯤꯡꯗ ꯇꯦꯁꯁꯤꯡ ꯑꯁꯤ ꯇꯧꯈꯤꯕꯅꯤ ꯍꯥꯏꯕ ꯋꯥꯐꯝ ꯊꯝꯂꯗꯨꯅ ꯆꯤꯐ ꯃꯤꯅꯤꯁꯇꯔꯅ ꯍꯥꯏ, RT-PCR test ꯇꯧꯈꯤꯕ ꯃꯁꯤꯡꯅ 2,22,363ꯅꯤ, ꯇ꯭ꯔꯨꯅꯦꯠꯇ ꯇꯦꯁ ꯇꯧꯕꯅ 19,623ꯅꯤ꯫ ꯔꯦꯄꯤꯗ ꯑꯦꯟꯇꯤꯖꯦꯟ ꯇꯦꯁ ꯇꯧꯈꯤꯕ ꯃꯁꯤꯡ ꯄꯨꯟꯅ 2,73,499ꯅꯤ ꯍꯥꯏꯅ ꯄꯜꯂꯗꯨꯅ, ꯁꯤꯕꯤꯅꯦꯠꯇ ꯇꯦꯁ ꯇꯧꯈꯤꯕ ꯃꯁꯤꯡꯅ 3,953ꯅꯤ ꯍꯥꯏꯅ ꯆꯤꯐ ꯃꯤꯅꯤꯁꯇꯔꯅ ꯐꯣꯡꯗꯣꯛꯈꯤ꯫ ꯇꯦꯁ ꯇꯧꯕꯒꯤ ꯐꯤ ꯂꯧꯕꯒꯤ ꯃꯇꯥꯡꯗ O ꯁꯨꯔꯖꯀꯨꯃꯥꯔꯅ ꯃꯈꯥ ꯇꯥꯅ ꯍꯪꯂꯛꯄ ꯋꯥꯍꯪꯒꯤ ꯄꯥꯎꯈꯨꯝꯗ ꯆꯤꯐ ꯃꯤꯅꯤꯁꯇꯔꯅ ꯍꯥꯏ, ꯒꯚꯔꯟꯃꯦꯟꯠꯀꯤ ꯐꯦꯁꯤꯂꯤꯇꯤꯁꯤꯡꯗ RT-PCR test ꯇꯧꯕꯒꯤ ꯐꯤ ꯑꯃꯠꯇ ꯂꯧꯗꯦ, ꯑꯗꯨꯕꯨ ꯄ꯭ꯔꯥꯏꯚꯦꯠ ꯐꯦꯁꯤꯂꯤꯇꯤꯗꯗꯤ ꯂꯨꯄꯥ 1,400 ꯂꯧꯏ꯫ ꯇ꯭ꯔꯨꯅꯦꯠ ꯇꯦꯁ ꯇꯧꯕꯗ ꯒꯚꯔꯟꯃꯦꯟꯠꯀꯤ ꯐꯦꯁꯤꯂꯤꯇꯤꯗ ꯂꯧꯔꯤꯕ ꯁꯦꯟꯐꯝ ꯂꯨꯄꯥ 1,150 ꯑꯃꯗꯤ ꯄ꯭ꯔꯥꯏꯚꯦꯠ ꯐꯦꯁꯤꯂꯤꯇꯤꯗꯅ 1,400ꯅꯤ ꯍꯥꯏꯅ ꯄꯜꯂꯗꯨꯅ, ꯔꯦꯄꯤꯗ ꯑꯦꯟꯇꯤꯖꯦꯟ ꯇꯦꯁ ꯇꯧꯕꯗ ꯒꯚꯔꯟꯃꯦꯟꯠꯀꯤ ꯐꯦꯁꯤꯂꯤꯇꯤꯗ ꯂꯨꯄꯥ 250 ꯂꯧꯏ ꯑꯃꯗꯤ ꯄ꯭ꯔꯥꯏꯚꯦꯠ ꯐꯦꯁꯤꯂꯤꯇꯤꯗꯅ ꯂꯨꯄꯥ 400 ꯂꯧꯏ ꯍꯥꯏꯕ ꯋꯥꯐꯝ ꯊꯝꯈꯤ꯫ ꯁꯤꯕꯤꯅꯦꯠꯀꯤ ꯇꯦꯁꯇꯤ ꯒꯚꯔꯟꯃꯦꯟꯠ ꯐꯦꯁꯤꯂꯤꯇꯤꯗ ꯇꯧꯗꯦ, ꯄ꯭ꯔꯥꯏꯚꯦꯠ ꯐꯦꯁꯤꯂꯤꯇꯤꯗ ꯇꯧꯏ ꯍꯥꯏꯕ ꯋꯥꯐꯝ ꯊꯝꯈꯤꯕꯒ ꯂꯣꯏꯅꯅ ꯃꯁꯤꯒꯤ ꯐꯤꯅ ꯂꯨꯄꯥ 2,200ꯅꯤ ꯍꯥꯏꯅ ꯆꯤꯐ ꯃꯤꯅꯤꯁꯇꯔꯅ ꯐꯣꯡꯗꯣꯛꯈꯤ꯫ MLAꯅ ꯃꯈꯥ ꯇꯥꯅ ꯍꯪꯂꯛꯄ ꯋꯥꯍꯪꯒꯤ ꯄꯥꯎꯈꯨꯝꯗ ꯆꯤꯐ ꯃꯤꯅꯤꯁꯇꯔꯅ ꯍꯥꯏ, ꯃꯤ ꯑꯃ ꯀꯣꯚꯤꯗ-19 ꯄꯣꯖꯤꯇꯤꯚ ꯑꯣꯏꯔꯛꯄ ꯃꯇꯝꯗ ꯄ꯭ꯔꯥꯏꯃꯥꯔꯤ ꯑꯃꯁꯨꯡ ꯁꯦꯀꯦꯟꯗꯔꯤ ꯀꯟꯇꯦꯛ ꯇ꯭ꯔꯦꯁꯤꯡꯅꯆꯤꯡꯕ ꯂꯣꯏꯅ ꯇꯧꯏ꯫ ꯃꯁꯤꯒꯤ ꯀꯟꯇꯦꯛ ꯇ꯭ꯔꯦꯁꯤꯡ ꯇꯧꯕꯒꯤ ꯃꯁꯤꯡ ꯑꯁꯦ ꯆꯤꯐ ꯃꯤꯅꯤꯁꯇꯔꯅ ꯐꯣꯡꯗꯣꯛꯈꯤꯕ ꯑꯄꯨꯟꯕ ꯃꯁꯤꯡ 5,19,458ꯗ ꯌꯥꯎꯔꯕꯅꯤ ꯍꯥꯏꯕ ꯋꯥꯐꯝ ꯊꯝꯈꯤ꯫ ꯑꯀꯟꯕ ꯑꯅꯥꯕ ꯃꯈꯜ ꯈꯔꯒꯤꯗꯤ ꯑꯣꯄꯔꯦꯁꯟ ꯇꯧꯗ꯭ꯔꯤꯉꯩꯒꯤ ꯃꯃꯥꯡꯗ ꯀꯣꯚꯤꯗ ꯇꯦꯁ ꯇꯧꯕꯒꯤ ꯊꯧꯑꯣꯡ ꯆꯍꯤ ꯈꯔꯗꯤ ꯆꯠꯊꯒꯗꯕ ꯂꯩꯔꯦ꯫ ꯃꯁꯤꯒꯤ ꯃꯇꯥꯡꯗ ꯏꯟꯗꯤꯌꯥꯒꯤ ꯇꯣꯉꯥꯟ ꯇꯣꯉꯥꯟꯕ ꯁ꯭ꯇꯦꯠ ꯈꯔꯗꯗꯤ ꯂꯥꯏꯔꯕ ꯃꯤꯑꯣꯏꯁꯤꯡꯒꯤ ꯌꯦꯡꯗꯨꯅ ꯁꯕꯁꯤꯗꯥꯏꯖ ꯇꯧꯕ ꯔꯦꯠꯇ ꯅꯠꯇ꯭ꯔꯒ ꯂꯦꯝꯅ ꯇꯦꯁ ꯇꯧꯕꯒꯤ ꯈꯨꯗꯣꯡꯆꯥꯕ ꯒꯚꯔꯟꯃꯦꯟꯠ ꯐꯦꯁꯤꯂꯤꯇꯤꯗ ꯊꯝꯃꯦ ꯍꯥꯏꯕ ꯋꯥꯐꯝ ꯊꯝꯈꯤ꯫ ꯃꯅꯤꯄꯨꯔꯗꯁꯨ ꯂꯥꯏꯔꯕ ꯃꯤ ꯃꯌꯥꯝ ꯑꯃ ꯂꯩꯕ, ꯑꯀꯟ ꯑꯀꯟꯕ ꯑꯅꯥꯕ ꯃꯌꯥꯝꯁꯨ ꯂꯩꯕ, ꯃꯈꯣꯏꯁꯤꯡ ꯑꯁꯦ ꯑꯣꯄꯔꯦꯁꯟ ꯇꯧꯗ꯭ꯔꯤꯉꯩꯗ ꯇꯦꯁ ꯇꯧꯕꯒꯤ ꯗꯔꯀꯥꯔ ꯂꯩꯕꯅꯤꯅ ꯒꯚꯔꯟꯃꯦꯟꯠꯅ ꯃꯁꯤꯒꯤ ꯁꯕꯁꯤꯗꯥꯏꯖ ꯇꯧꯕ ꯌꯥꯕ꯭ꯔꯥ ꯍꯥꯏꯕ ꯋꯥꯐꯝ MLA ꯑꯣ ꯁꯨꯔꯖꯀꯨꯃꯥꯔꯅ ꯊꯝꯈꯤ꯫ ꯆꯤꯐ ꯃꯤꯅꯤꯁꯇꯔꯅ ꯋꯥꯐꯝ ꯑꯗꯨꯗ ꯇꯦꯁ ꯇꯧꯕꯒꯤ ꯄꯣꯠꯂꯝꯁꯤꯡ ꯃꯄꯥꯟꯗꯒꯤ ꯂꯩꯔꯨꯕꯅꯤ, ꯑꯗꯨꯅ ꯂꯦꯝꯅ ꯍꯦꯛ ꯇꯧꯕꯃꯛꯇꯤ ꯉꯝꯗꯕꯁꯨ ꯂꯩ, ꯑꯗꯨꯕꯨ ꯂꯥꯏꯔꯕ ꯄ꯭ꯔꯖꯥꯁꯤꯡꯒꯤ ꯌꯦꯡꯉꯒ ꯍꯦꯛ ꯉꯝꯕ ꯊꯥꯛꯇ ꯁꯕꯁꯤꯗꯥꯏꯖ ꯇꯧꯅꯅꯕ ꯍꯣꯠꯅꯒꯅꯤ ꯍꯥꯏꯕ ꯋꯥꯐꯝ ꯉꯁꯤꯒꯤ ꯃꯤꯐꯝꯗ ꯆꯤꯐ ꯃꯤꯅꯤꯁꯇꯔꯅ ꯃꯈꯥ ꯇꯥꯅ ꯊꯝꯈꯤ꯫ MLA ꯀꯦ ꯔꯟꯖꯤꯠꯅ ꯍꯪꯈꯤꯕ ꯋꯥꯍꯪ ꯑꯃꯒꯤ ꯄꯥꯎꯈꯨꯝꯗ CAF and PD minister Th ꯁꯇ꯭ꯌꯕ꯭ꯔꯇꯅ ꯍꯥꯏ, ꯇꯉꯥꯏ ꯐꯗꯕ ꯏꯁꯦꯟꯁꯤꯌꯦꯜ ꯑꯥꯏꯇꯦꯝꯁꯤꯡꯒꯤꯗꯃꯛꯇ ꯀ꯭ꯔꯥꯏꯁꯤꯁ ꯂꯩꯕ ꯃꯇꯝꯗ ꯗꯤꯄꯥꯔꯠꯃꯦꯟꯠꯅ ꯄꯣꯠꯀꯤ ꯃꯃꯜ ꯂꯦꯞꯄꯤ꯫ ꯏꯀꯣꯅꯣꯃꯤꯛ ꯕ꯭ꯂꯣꯀꯦꯠ ꯇꯧꯔꯛꯄ, ꯂꯦꯟꯁ꯭ꯂꯥꯏꯗ ꯊꯣꯛꯄ, ꯑꯗꯒꯤ ꯀꯣꯚꯤꯗ ꯄꯦꯟꯗꯦꯃꯤꯛ ꯂꯥꯛꯄ ꯑꯁꯤꯅꯆꯤꯡꯕ ꯃꯈꯜꯁꯤꯡ ꯑꯁꯦ ꯀ꯭ꯔꯥꯏꯁꯤꯁ ꯂꯩꯕ ꯃꯇꯝꯅꯤ ꯍꯥꯏꯅ ꯂꯧꯏ꯫ ꯍꯥꯏꯔꯤꯕ ꯃꯇꯝꯁꯤꯡ ꯑꯁꯤꯗ ꯒꯚꯔꯟꯃꯦꯟꯠꯅ CAF PDꯅ ꯄꯣꯠꯀꯤ ꯃꯃꯜ ꯂꯦꯞꯄꯤ ꯍꯥꯏꯕ ꯋꯥꯐꯝ ꯊꯝꯈꯤ꯫ ꯄꯣꯠ ꯆꯩꯒꯤ ꯃꯃꯜ ꯋꯥꯡꯈꯠꯂꯛꯄ ꯊꯤꯡꯅꯕ ꯀꯔꯤ ꯀꯔꯤ ꯊꯕꯛ ꯂꯧꯈꯠꯄꯒꯦ ꯍꯥꯏꯅ ꯍꯪꯕ ꯋꯥꯍꯪ ꯑꯃꯒꯤ ꯄꯥꯎꯈꯨꯝꯗ CAF PDꯒꯤ ꯃꯤꯠꯌꯦꯡ ꯃꯈꯥꯗ State Level Price Fixation Committee ꯑꯃꯁꯨꯡ ꯄ꯭ꯔꯥꯏꯁ ꯃꯣꯅꯤꯇꯔꯤꯡ ꯌꯨꯅꯤꯠ ꯂꯩ ꯍꯥꯏꯕ ꯋꯥꯐꯝ ꯃꯤꯅꯤꯁꯇꯔꯅ ꯊꯝꯈꯤꯕꯒ ꯂꯣꯏꯅꯅ ꯀꯃꯤꯇꯤ ꯑꯁꯤꯅ ꯏꯁꯦꯟꯁꯤꯌꯦꯜ ꯑꯥꯏꯇꯦꯝꯁꯤꯡꯒꯤ ꯃꯃꯜ ꯌꯦꯡꯁꯤꯜꯂꯤ, ꯃꯇꯤꯛ ꯆꯥꯕ ꯃꯃꯜꯗ ꯌꯣꯜꯍꯟꯅꯕ ꯍꯣꯠꯅꯔꯤ ꯍꯥꯏꯕ ꯋꯥꯐꯝ ꯊꯝꯈꯤ꯫ ꯍꯥꯏꯔꯤꯕ ꯃꯃꯜ ꯂꯦꯞꯄ ꯑꯃꯁꯨꯡ ꯌꯦꯡꯁꯤꯟꯕ ꯑꯁꯤ ꯂꯂꯣꯟ ꯏꯇꯤꯛ ꯇꯧꯔꯤꯕ ꯁꯪꯁꯊꯥꯟ ꯑꯃꯁꯨꯡ ꯃꯤꯑꯣꯏꯒꯁꯨ ꯃꯇꯝ ꯃꯇꯝꯒꯤ ꯑꯣꯏꯅ ꯇꯥꯟꯅꯔꯒ ꯇꯧꯏ ꯍꯥꯏꯕ ꯋꯥꯐꯝꯁꯨ ꯊꯝꯈꯤ꯫ MLA ꯀꯦ ꯔꯟꯖꯤꯠꯅ ꯂꯣꯅ ꯌꯥꯗꯕ ꯃꯈꯜꯒꯤ ꯇꯦꯛꯁ ꯃꯌꯥꯝ ꯑꯃ ꯂꯧꯕꯅ ꯄꯣꯠꯀꯤ ꯃꯃꯜ ꯍꯦꯟꯒꯠꯂꯛꯄꯅꯤ ꯍꯥꯏꯕꯁꯤ ꯆꯨꯝꯕ꯭ꯔꯥ ꯍꯥꯏꯅ ꯍꯪꯕ ꯋꯥꯍꯪ ꯑꯃꯒꯤ ꯄꯥꯎꯈꯨꯝꯗ ꯃꯤꯅꯤꯁꯇꯔꯅ ꯃꯗꯨꯒꯤ ꯋꯥꯐꯝ ꯑꯗꯨꯒꯤ ꯄꯥꯎ ꯗꯤꯄꯥꯔꯠꯃꯦꯟꯗ ꯂꯩꯇꯦ ꯍꯥꯏꯈꯤ꯫ MLAꯅ ꯈꯨꯝꯈꯤꯕ ꯋꯥꯍꯪꯁꯤꯡ ꯑꯗꯨꯒꯤ ꯃꯇꯥꯡꯗ ꯀꯦ ꯔꯟꯖꯤꯠꯅ ꯍꯥꯏ, ꯃꯤꯌꯥꯝꯗ ꯄꯣꯠꯀꯤ ꯃꯃꯜ ꯆꯞ ꯆꯥꯅ ꯐꯪꯍꯟꯕ ꯍꯥꯏꯕꯁꯦ ꯂꯩꯉꯥꯛꯀꯤ ꯃꯊꯧꯅꯤ, ꯑꯗꯨꯕꯨ ꯂꯧꯅꯤꯡꯕ ꯃꯃꯜꯗ ꯄꯣꯠ ꯌꯣꯜꯂꯤ ꯍꯥꯏꯅ ꯃꯤꯌꯥꯝꯅ ꯉꯥꯡꯅꯩ꯫ ꯃꯁꯤ ꯑꯆꯨꯝꯕ ꯋꯥꯐꯝ ꯃꯥꯜꯂꯤ ꯍꯥꯏꯕ ꯋꯥꯐꯝ ꯊꯝꯈꯤ꯫ ꯏꯝꯐꯥꯜ ꯗꯤꯃꯥꯄꯨꯔ ꯂꯝꯕꯤ, ꯏꯝꯐꯥꯜ ꯖꯤꯔꯤꯕꯥꯝ ꯂꯝꯕꯤꯗ ꯈꯨꯠꯂꯥꯏ ꯄꯥꯏꯕꯁꯤꯡꯅ ꯏꯂꯤꯒꯦꯜ ꯇꯦꯛꯁ ꯂꯧꯏ꯫ ꯃꯁꯤꯅ ꯃꯔꯝ ꯑꯣꯏꯗꯨꯅ ꯒꯧꯍꯥꯇꯤꯗ ꯌꯣꯜꯂꯤꯕ ꯄꯣꯠꯀꯤ ꯃꯃꯜꯒ ꯏꯝꯐꯥꯜꯗ ꯌꯣꯜꯂꯤꯕ ꯄꯣꯠꯀꯤ ꯃꯃꯜꯒ ꯌꯥꯝꯅ ꯈꯦꯠꯅꯩ꯫ ꯆꯨꯝꯃꯤ, ꯒꯧꯍꯥꯇꯤꯗꯒꯤ ꯏꯝꯐꯥꯜ ꯇꯥꯟꯅ ꯄꯨꯔꯛꯄꯗ ꯇ꯭ꯔꯥꯟꯁꯄꯣꯔꯇꯦꯁꯟ ꯆꯥꯔꯖ ꯍꯥꯞꯄ ꯀꯔꯤꯁꯨ ꯀꯥꯏꯗꯦ, ꯑꯗꯨꯕꯨ ꯏꯂꯤꯒꯦꯜ ꯇꯦꯛꯁ ꯃꯌꯥꯝ ꯑꯃ ꯂꯧꯔꯤꯕ ꯑꯁꯦ, ꯃꯁꯤꯅ ꯃꯔꯝ ꯑꯣꯏꯗꯨꯅ ꯄꯣꯠꯀꯤ ꯃꯃꯜ ꯀꯥ ꯍꯦꯟꯅ ꯈꯦꯠꯅꯩ꯫ ꯍꯋꯥꯏ ꯕꯦꯒ ꯑꯃꯗ ꯂꯨꯄꯥ 1000, ꯃꯗꯨꯒꯤ ꯆꯥꯡꯗ ꯈꯦꯠꯅꯕ ꯃꯌꯥꯝ ꯑꯃ ꯂꯩ꯫ ꯑꯗꯨ ꯅꯠꯇꯅ ꯇꯤꯜꯍꯧ, ꯑꯂꯨꯅꯆꯤꯡꯕꯗ ꯌꯥꯝꯅ ꯈꯦꯠꯅꯩ ꯍꯥꯏꯕ ꯋꯥꯐꯝ ꯊꯝꯈꯤ꯫ ꯑꯁꯤꯒꯨꯝꯕ ꯊꯕꯛꯁꯤꯡ ꯑꯁꯦ ꯃꯁꯤ ꯌꯦꯡꯁꯤꯟꯕ ꯍꯥꯏꯕꯁꯦ ꯒꯚꯔꯟꯃꯦꯟꯠꯀꯤ ꯃꯊꯧꯅꯤ, ꯃꯤꯌꯥꯝꯗ ꯑꯆꯨꯝꯕ ꯃꯃꯜꯗ ꯄꯣꯠ ꯐꯪꯐꯝ ꯊꯣꯛꯏ ꯍꯥꯏꯕ ꯋꯥꯐꯝ MLAꯅ ꯊꯝꯈꯤ꯫ ꯃꯤꯅꯤꯁꯇꯔꯅ ꯋꯥꯐꯝꯁꯤꯡ ꯑꯗꯨꯒꯤ ꯃꯇꯥꯡꯗ ꯌꯦꯡꯁꯤꯟꯕ ꯌꯥꯕ ꯌꯦꯡꯁꯤꯟꯒꯅꯤ ꯍꯥꯏꯕ ꯋꯥꯐꯝ ꯐꯣꯡꯗꯣꯛꯈꯤ꯫ MLA AK ꯃꯤꯔꯥꯕꯥꯏꯅ ꯍꯪꯕ ꯋꯥꯍꯪ ꯑꯃꯒꯤ ꯄꯥꯎꯈꯨꯝꯗ Labour and Employment Minister Th ꯁꯇ꯭ꯌꯕ꯭ꯔꯇꯅ ꯍꯥꯏ, ꯍꯧꯈꯤꯕ ꯆꯍꯤ 2017ꯗꯒꯤ 2020 ꯐꯥꯎꯕꯗ ꯏꯝꯄ꯭ꯂꯣꯏꯃꯦꯟꯠ ꯑꯦꯛꯁꯆꯦꯟꯖꯀꯤ ꯈꯨꯠꯊꯥꯡꯗ ꯀꯧꯈꯤꯕ ꯄꯣꯁꯠ ꯃꯁꯤꯡ 5,862ꯅꯤ ꯑꯃꯗꯤ ꯃꯁꯤꯒꯤ ꯄ꯭ꯂꯦꯁꯃꯦꯟꯠ ꯄꯤꯈꯤꯕ ꯃꯁꯤꯡꯅ 980ꯅꯤ ꯍꯥꯏꯈꯤ꯫ ꯂꯩꯕꯥꯛ ꯑꯁꯤꯒꯤ ꯃꯐꯝ ꯈꯔꯗ ꯒꯚꯔꯟꯃꯦꯟꯠꯀꯤ ꯊꯕꯛ ꯆꯪꯕꯒꯤ ꯆꯍꯤ 38ꯗꯒꯤ 45ꯗ ꯍꯦꯟꯒꯠꯍꯟꯕ, ꯑꯗꯩ 43ꯗ ꯍꯦꯟꯒꯠꯍꯟꯕ, 40ꯗ ꯍꯦꯟꯒꯠꯍꯟꯕ ꯑꯁꯤꯅꯆꯤꯡꯕ ꯃꯌꯥꯝ ꯑꯃ ꯂꯩꯈ꯭ꯔꯦ꯫ ꯃꯅꯤꯄꯨꯔꯗꯁꯨ ꯊꯕꯛ ꯀꯧꯗꯤ ꯀꯧꯔꯒ ꯂꯧꯗꯕ ꯃꯌꯥꯝ, ꯑꯗꯒꯤ ꯀꯣꯚꯤꯗ ꯄꯦꯟꯗꯦꯃꯤꯛ ꯂꯥꯛꯄ ꯃꯇꯝꯗ ꯊꯕꯛ ꯃꯌꯥꯝ ꯑꯃ ꯀꯧꯗꯅ ꯂꯩꯔꯛꯄ, ꯑꯁꯤꯒꯨꯝꯕ ꯃꯌꯥꯝ ꯑꯁꯤꯅ ꯃꯔꯝ ꯑꯣꯏꯗꯨꯅ ꯒꯚꯔꯟꯃꯦꯟꯠꯀꯤ ꯊꯕꯛ ꯆꯪꯕꯒꯤ ꯆꯍꯤ ꯑꯁꯦ ꯈꯔ ꯁꯥꯡꯗꯣꯛꯍꯟꯕ ꯌꯥꯔꯣꯏꯗ꯭ꯔꯥ ꯍꯥꯏꯕ ꯋꯥꯐꯝ MLAꯅ ꯊꯝꯈꯤ꯫ ꯃꯗꯨꯕꯨ ꯃꯤꯅꯤꯁꯇꯔꯅ ꯍꯥꯏꯔꯤꯕ ꯋꯥꯐꯝ ꯑꯁꯤꯃꯛꯇꯤ ꯗꯤꯄꯥꯔꯠꯃꯦꯟꯠꯅ ꯇꯧꯕꯃꯗꯤ ꯅꯠꯇꯦ, ꯑꯗꯨꯕꯨ ꯃꯔꯤ ꯂꯩꯅꯕꯁꯤꯡꯒ ꯇꯥꯟꯅꯔꯒ ꯇꯧꯕ ꯌꯥꯕ ꯇꯧꯅꯕ ꯍꯣꯠꯅꯒꯦ ꯍꯥꯏꯕ ꯋꯥꯐꯝ ꯊꯝꯈꯤ꯫ AK ꯃꯤꯔꯥꯕꯥꯏꯅ ꯌꯥꯝꯗ꯭ꯔꯕꯗ ꯀꯣꯚꯤꯗ-19ꯒꯤ ꯄꯦꯟꯗꯦꯃꯤꯛ ꯂꯩꯈꯤꯕ ꯑꯁꯤꯅ ꯊꯕꯛ ꯑꯃꯠꯇ ꯂꯧꯈꯤꯗꯕꯅ ꯆꯍꯤ 1 ꯐꯥꯎꯕꯗꯤ ꯁꯥꯡꯗꯣꯛꯍꯟꯕ ꯌꯥꯍꯟꯕꯤꯌꯨ ꯍꯥꯏꯕ ꯋꯥꯐꯝꯁꯨ ꯊꯝꯈꯤ꯫ ꯃꯅꯤꯄꯨꯔ ꯐꯤꯂꯝ ꯑꯦꯟ ꯇꯦꯂꯤꯚꯤꯖꯟ ꯏꯟꯁꯇꯤꯇ꯭ꯌꯨꯠꯀꯤ ꯃꯇꯥꯡꯗ MLA ꯑꯣꯔꯣ ꯁꯨꯔꯖꯀꯨꯃꯥꯔꯅ ꯍꯪꯉꯛꯄ ꯋꯥꯍꯪ ꯑꯃꯒꯤ ꯄꯥꯎꯈꯨꯝꯗ ꯑꯥꯔꯠ ꯑꯦꯟ ꯀꯜꯆꯔꯒꯤ ꯊꯕꯛꯁꯨ ꯄꯨꯕ ꯆꯤꯐ ꯃꯤꯅꯤꯁꯇꯔꯅ ꯍꯥꯏ, Manipur State Film and Television Institute ꯑꯁꯦ ꯊꯕꯛ ꯍꯧꯅꯅꯕ ꯑꯗꯒꯤ ꯀꯣꯔꯁ ꯍꯧꯅꯅꯕ ꯊꯧꯔꯥꯡ ꯇꯧꯕꯗꯤ ꯂꯩꯔꯦ꯫ ꯃꯁꯤꯒ ꯃꯔꯤ ꯂꯩꯅꯅ ꯆꯌꯣꯜ ꯑꯃ ꯆꯨꯞꯅ ꯁꯤꯅꯦꯃꯥꯇꯣꯒ꯭ꯔꯥꯐꯤ, ꯂꯥꯏꯇꯤꯡ ꯇꯦꯛꯅꯤꯛꯅꯆꯤꯡꯕ ꯑꯁꯤ ꯑꯩꯈꯣꯏ ꯂꯣꯀꯦꯜ ꯄ꯭ꯔꯣꯐꯦꯁꯅꯦꯜ ꯄ꯭ꯔꯦꯛꯇꯤꯁꯅꯔꯁꯀꯤ ꯑꯣꯏꯔꯒ ꯋꯥꯔꯛꯁꯣꯞ ꯑꯃ ꯇꯧꯈꯤꯕꯁꯨ ꯂꯩꯔꯦ ꯍꯥꯏꯕ ꯋꯥꯐꯝ ꯊꯝꯈꯤ꯫ MLAꯅ ꯃꯈꯥ ꯇꯥꯅ ꯍꯪꯕ ꯋꯥꯍꯪꯒꯤ ꯄꯥꯎꯈꯨꯝꯗ ꯆꯤꯐ ꯃꯤꯅꯤꯁꯇꯔꯅ ꯍꯥꯏ, ꯁ꯭ꯇꯥꯐ ꯐꯦꯀꯜꯇꯤ ꯃꯦꯝꯕꯔ 28 ꯂꯧꯅꯅꯕ ꯀꯦꯕꯤꯅꯦꯠꯅ ꯋꯥꯔꯦꯞ ꯂꯧꯕꯒ ꯂꯣꯏꯅꯅ ꯃꯈꯥ ꯇꯥꯕ ꯄ꯭ꯔꯣꯁꯦꯁ ꯆꯠꯊꯕ ꯍꯧꯔꯦ꯫ ꯏꯟꯁꯇꯤꯇ꯭ꯌꯨꯠ ꯑꯁꯤ ꯑꯊꯨꯕ ꯃꯇꯝꯗ ꯊꯕꯛ ꯇꯧꯕ ꯌꯥꯅꯕ ꯈꯨꯠꯁꯨ ꯈꯨꯠꯂꯥꯏ ꯂꯩꯔꯒ ꯏꯟꯁꯇꯣꯜ ꯇꯧꯔꯦ, ꯂꯥꯏꯕ꯭ꯔꯦꯔꯤ ꯍꯥꯡꯂꯦ ꯍꯥꯏꯕ ꯋꯥꯐꯝ ꯆꯤꯐ ꯃꯤꯅꯤꯁꯇꯔꯅ ꯊꯝꯈꯤꯕꯒ ꯂꯣꯏꯅꯅ ꯃꯁꯛ ꯊꯣꯛꯄ ꯏꯟꯁꯇꯤꯇ꯭ꯌꯨꯠ ꯑꯣꯏꯍꯟꯅꯅꯕ ꯍꯣꯠꯅ ꯌꯥꯕ ꯍꯣꯠꯅꯔꯤ ꯍꯥꯏꯅꯁꯨ ꯐꯣꯡꯗꯣꯛꯈꯤ꯫ ꯏꯟꯁꯇꯤꯇ꯭ꯌꯨꯠꯀ ꯃꯔꯤ ꯂꯩꯅꯕ ꯐꯟꯗꯒꯤ ꯂꯨꯄꯥ ꯀ꯭ꯔꯣꯔ 1.5 ꯑꯃꯗꯤ ꯂꯨꯄꯥ ꯂꯥꯈ 90 ꯗꯥꯏꯚꯔꯠ ꯇꯧꯈ꯭ꯔꯦ ꯍꯥꯏꯅ ꯇꯥꯏ ꯍꯥꯏꯕ ꯋꯥꯐꯝ MLAꯅ ꯊꯝꯈꯤꯕ ꯂꯣꯏꯅꯅ ꯃꯁꯤꯒꯤ ꯃꯇꯥꯡꯗ ꯌꯦꯡꯁꯤꯜꯍꯟꯅꯤꯡꯏ ꯍꯥꯏꯕ ꯋꯥꯐꯝ ꯊꯝꯈꯤ꯫ ꯆꯤꯐ ꯃꯤꯅꯤꯁꯇꯔꯅ ꯍꯧꯖꯤꯛꯃꯛ ꯃꯍꯥꯛꯃꯛꯇꯤ ꯆꯞ ꯆꯥꯅ ꯃꯗꯨ ꯈꯪꯗꯕꯅ ꯃꯗꯨ ꯌꯦꯡꯁꯤꯜꯂꯒ ꯀꯔꯤꯒꯨꯝꯕ ꯗꯥꯏꯚꯔꯠ ꯇꯧꯈꯤꯕ ꯂꯩꯔꯕꯗꯤ ꯁꯣꯏꯗꯅ ꯍꯟꯒꯠꯍꯟꯒꯅꯤ, ꯃꯗꯨꯒ ꯊꯕꯛ ꯂꯧꯈꯠꯀꯅꯤ ꯍꯥꯏꯅ ꯐꯣꯡꯗꯣꯛꯈꯤ꯫ ꯋꯥꯍꯪ ꯄꯥꯎꯈꯨꯝꯒꯤ ꯁꯔꯨꯛ ꯂꯣꯏꯔꯕ ꯃꯇꯨꯡ ꯖꯤꯔꯣ ꯑꯋꯥꯔꯒꯤ ꯃꯇꯝꯗ MLA K ꯒꯣꯕꯤꯟꯗꯥꯁꯅ ꯋꯥꯐꯝ ꯑꯃ ꯄꯨꯈꯠꯂꯗꯨꯅ ꯍꯥꯏ, ꯍꯟꯗꯛ ꯐꯦꯕ꯭ꯔꯨꯋꯥꯔꯤ 2ꯗ ꯅꯣꯅꯦꯗ ADC ꯑꯣꯏꯅ ꯖꯣꯏꯟ ꯇꯧꯔꯨꯔꯒ ꯍꯜꯂꯛꯄꯗ MCS officer ꯁꯩꯈ ꯑꯕꯗꯨꯜ ꯍꯂꯤꯝꯕꯨ ꯑꯦꯝꯕꯨꯁ ꯇꯧꯔꯛꯈꯤꯕ ꯂꯩꯈ꯭ꯔꯦ꯫ ꯃꯁꯤꯒꯤ ꯃꯇꯥꯡꯗ ꯍꯥꯎꯁꯀꯤ ꯄꯨꯛꯅꯤꯡ ꯆꯤꯡꯁꯤꯜꯂꯗꯨꯅ ꯑꯁꯤꯒꯨꯝꯕ ꯊꯧꯗꯣꯛꯁꯤꯡ ꯑꯁꯦ ꯍꯥꯟꯅꯁꯨ ꯊꯣꯛꯈ꯭ꯔꯕꯅ ꯑꯣꯐꯤꯁꯥꯔꯁꯤꯡ ꯆꯤꯡꯗ ꯄꯣꯁꯇꯤꯡ ꯄꯤꯕꯗ ꯆꯠꯅꯤꯡꯗ꯭ꯔꯦ ꯍꯥꯏꯅ ꯐꯣꯡꯗꯣꯛꯈꯤ꯫ ꯃꯁꯤꯒꯤ ꯃꯇꯥꯡꯗ ꯇꯨꯃꯤꯟꯅ ꯂꯩꯁꯤꯟꯕꯒꯨꯝ ꯇꯧꯔꯦ꯫ ꯃꯁꯤ ꯀꯔꯤ ꯀꯔꯤ ꯊꯕꯛ ꯂꯧꯈꯠꯄꯒꯦ ꯍꯥꯏꯕꯗꯨ ꯃꯗꯨ ꯈꯪꯅꯤꯡꯏ ꯍꯥꯏꯕ ꯋꯥꯐꯝ ꯊꯝꯈꯤꯕꯒ ꯂꯣꯏꯅꯅ ꯃꯥꯏꯅꯣꯔꯤꯇꯤꯁꯨ ꯑꯣꯏꯔꯤꯕꯅꯤꯅ ꯃꯁꯤ ꯌꯥꯝꯅ ꯅꯨꯡꯉꯥꯏꯇꯕ ꯋꯥꯐꯝꯅꯤ, ꯂꯧꯈꯠꯐꯝ ꯊꯣꯛꯄ ꯊꯕꯛ ꯂꯧꯈꯠꯄꯤꯌꯨ ꯍꯥꯏꯕ ꯋꯥꯐꯝ ꯊꯝꯈꯤ꯫ ꯋꯥꯐꯝ ꯑꯗꯨꯒꯤ ꯃꯇꯥꯡꯗ ꯍꯣꯝꯒꯤ ꯊꯕꯛꯁꯨ ꯄꯨꯕ ꯆꯤꯐ ꯃꯤꯅꯤꯁꯇꯔꯅ ꯃꯍꯥꯛꯀꯤ ꯋꯥꯔꯣꯜ ꯑꯃ ꯊꯝꯂꯗꯨꯅ ꯍꯥꯟꯅꯁꯨ ꯑꯣꯐꯤꯁꯥꯔ ꯑꯁꯤꯃꯛ ꯑꯇꯣꯞꯄ ꯃꯐꯝꯗ ꯄꯣꯁꯇꯤꯡ ꯄꯤꯕꯗ ꯃꯥꯟꯅꯕ ꯊꯧꯗꯣꯛ ꯊꯣꯛꯈꯤꯕ ꯂꯩꯈ꯭ꯔꯦ꯫ ꯑꯇꯣꯞꯄ ꯑꯣꯐꯤꯁꯥꯔꯗ ꯊꯣꯛꯇ꯭ꯔꯒ ꯃꯉꯣꯟꯗ ꯍꯟꯅ ꯍꯟꯅ ꯑꯦꯇꯦꯛ ꯇꯧꯔꯤꯕꯁꯤ ꯃꯤꯁꯀ꯭ꯔꯤꯌꯦꯟꯠꯁꯤꯡ ꯑꯗꯨ ꯒ꯭ꯔꯨꯞ ꯑꯃꯈꯛꯇꯔꯥ, ꯑꯗꯒꯤ ꯀꯥꯡꯕꯨ ꯑꯃꯈꯛꯇꯔꯥ ꯍꯥꯏꯕꯗꯨ ꯀꯨꯞꯅ ꯊꯤꯖꯤꯜꯂꯤ, ꯅꯠꯇ꯭ꯔꯒ ꯊꯕꯛꯁꯤꯡ ꯑꯁꯦ ꯀꯔꯤ ꯀꯔꯤ ꯃꯑꯣꯡꯗ ꯇꯧꯕꯅꯣ, ꯀꯔꯝꯕꯅꯣ ꯍꯥꯏꯕꯗꯨ ꯀꯨꯞꯅ ꯌꯦꯡꯁꯤꯜꯂꯤ, ꯃꯗꯨꯅ ꯃꯇꯝ ꯈꯔ ꯂꯧꯕꯅꯤ ꯍꯥꯏꯅ ꯊꯝꯈꯤ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯄꯒ ꯂꯣꯏꯅꯅ ꯆꯦꯟꯅꯕꯁꯤꯡ ꯕꯨꯛ ꯇꯧꯅꯅꯕ ꯌꯥꯝꯅ ꯀꯨꯞꯅ ꯊꯤꯒꯠꯂꯤ ꯍꯥꯏꯅ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤ꯫ ꯖꯤꯔꯣ ꯑꯋꯥꯔꯒꯤ ꯃꯇꯨꯡꯗ ꯁ꯭ꯄꯤꯀꯔ ꯋꯥꯏ ꯈꯦꯝꯆꯥꯟꯅ ꯃꯈꯥ ꯇꯥꯕ ꯕꯤꯖꯤꯅꯦꯁ ꯂꯧꯈꯠꯈꯤꯕꯒ ꯂꯣꯏꯅꯅ ꯁꯄ꯭ꯂꯤꯃꯦꯟꯇꯔꯤ ꯒ꯭ꯔꯥꯟꯠꯁ 2020-21ꯒꯤ ꯂꯨꯄꯥ ꯀ꯭ꯔꯣꯔ 3,387 ꯂꯥꯈ 24 36,368ꯒꯤ ꯁꯦꯟꯐꯝ ꯍꯥꯎꯁꯅ ꯃꯣꯠ ꯑꯃꯠꯇ ꯑꯣꯏꯅ ꯑꯌꯦꯠꯄ ꯌꯥꯎꯅꯗꯅ ꯄꯥꯁ ꯇꯧꯈꯤ꯫ ꯃꯗꯨꯒꯤ ꯃꯈꯥ ꯇꯥꯔꯛꯄꯗ ꯕꯖꯦꯠ ꯑꯦꯁꯇꯤꯃꯦꯠ 2021-22ꯒꯤ ꯖꯦꯅꯔꯦꯜ ꯗꯤꯁꯀꯁꯟꯒꯤ ꯁꯔꯨꯛ ꯂꯧꯈꯠꯈꯤ꯫ ꯃꯗꯨꯗ MLA ꯀꯦ ꯃꯦꯘꯆꯟꯗ꯭ꯔ, MLA ꯀꯦ ꯒꯣꯕꯤꯟꯗꯥꯁ ꯑꯃꯁꯨꯡ MLA ꯑꯣ ꯁꯨꯔꯖꯀꯨꯃꯥꯔꯅ ꯇꯦꯟꯇꯛꯄ ꯋꯥꯐꯝꯁꯤꯡ ꯑꯣꯕꯖꯥꯔꯕꯦꯁꯟ ꯑꯣꯏꯅ ꯊꯝꯈꯤꯕꯒ ꯂꯣꯏꯅꯅ ꯐꯥꯏꯅꯥꯟꯁ ꯃꯤꯅꯤꯁꯇꯔ ꯋꯥꯏ ꯖꯣꯏꯀꯨꯃꯥꯔꯅ ꯁꯦꯡꯗꯣꯛ ꯋꯥꯔꯣꯜꯁꯤꯡ ꯊꯝꯈꯤ꯫ MLA Meghachandra ꯑꯃꯁꯨꯡ MLA ꯀꯦ ꯒꯣꯕꯤꯟꯗꯥꯁꯅ ꯍꯟꯗꯛꯀꯤ ꯕꯖꯦꯠ ꯑꯁꯦ ꯑꯟꯔꯤꯌꯦꯂꯤꯁꯇꯤꯛꯅꯤ, ꯑꯣꯏꯔꯣꯏꯗꯕ ꯋꯥꯐꯝ ꯃꯌꯥꯝ ꯑꯃ ꯌꯥꯎꯔꯤ, ꯑꯐꯕ ꯋꯥꯐꯝ ꯃꯌꯥꯝ ꯑꯃꯁꯨ ꯌꯥꯎꯔꯤ ꯍꯥꯏꯕ ꯋꯥꯐꯝ ꯊꯝꯈꯤ꯫ ꯌꯥꯎꯍꯟꯅꯤꯡꯕ ꯃꯔꯨꯑꯣꯏꯕ ꯋꯥꯐꯝ ꯏꯟꯚꯥꯏꯔꯟꯃꯦꯟꯠ ꯑꯃꯗꯤ ꯑꯇꯩ ꯑꯇꯩ ꯏꯁꯨ ꯃꯌꯥꯝ ꯃꯄꯨꯡ ꯑꯣꯏꯅ ꯌꯥꯎꯗꯦ ꯍꯥꯏꯅ ꯊꯝꯈꯤ꯫ MLA ꯀꯦ ꯒꯣꯕꯤꯟꯗꯥꯁꯅ ꯀꯔꯞꯁꯟ ꯃꯨꯊꯠꯅꯕ ꯋꯥꯐꯝ ꯏꯎ ꯎꯗꯦ, ꯀꯔꯞꯁꯟ ꯍꯥꯏꯕꯁꯤ ꯅꯝꯗꯨꯅ ꯃꯅꯤꯄꯨꯔꯗꯗꯤ ꯇꯧꯍꯟꯕ ꯑꯣꯏꯅ ꯇꯧꯏ, ꯔꯥꯖꯅꯤꯇꯤ ꯋꯥꯂꯥ ꯇꯧꯖꯔꯤꯕꯁꯤꯡ ꯑꯁꯦ ꯃꯤꯌꯥꯝꯒꯤ ꯐꯅꯅꯕꯅꯤ ꯍꯥꯏꯅ ꯊꯣꯔꯛꯄ ꯑꯣꯏꯔꯁꯨ ꯃꯤꯌꯥꯝꯅ ꯊꯥꯖꯗꯕꯒꯨꯝ ꯇꯧꯏ꯫ ꯃꯆꯥ ꯃꯁꯨꯁꯤꯡ ꯊꯕꯛ ꯍꯥꯞꯄꯤꯌꯨ ꯍꯥꯏꯗꯨꯅ MLAꯁꯤꯡꯒꯤ ꯃꯅꯥꯛꯇ ꯄꯩꯁꯥ ꯄꯨꯗꯨꯅ ꯂꯥꯛꯏ꯫ ꯄꯩꯁꯥ ꯂꯧꯗꯅ ꯇꯧꯖꯒꯦ ꯍꯥꯏꯔꯨꯔꯕꯁꯨ ꯊꯥꯖꯗꯕ ꯑꯃ ꯂꯩ꯫ ꯑꯗꯨꯅ ꯇ꯭ꯔꯁ ꯗꯤꯐꯤꯁꯤꯠ ꯑꯃ ꯂꯩꯕꯒꯨꯝ ꯇꯧꯏ꯫ ꯃꯁꯤꯅ ꯃꯔꯝ ꯑꯣꯏꯗꯨꯅ ꯅꯝꯗꯨꯅ ꯄꯩꯁꯥ ꯂꯧꯕꯒꯤ ꯐꯤꯕꯝ ꯂꯥꯛꯍꯜꯂꯤ꯫ ꯑꯁꯤꯒꯨꯝꯕ ꯀꯔꯞꯁꯟꯒꯤ ꯐꯤꯕꯝ ꯑꯁꯦ ꯃꯨꯊꯠꯅꯅꯕ ꯋꯥꯐꯝ ꯍꯟꯗꯛꯀꯤ ꯕꯖꯦꯠꯀꯤ ꯑꯗꯨꯗ ꯏꯎ ꯎꯗꯦ ꯍꯥꯏꯕ ꯋꯥꯐꯝ ꯊꯝꯈꯤ꯫ ꯃꯗꯨꯗ ꯅꯠꯇꯅ ꯗꯤꯄꯥꯔꯠꯃꯦꯟꯠꯁꯤꯡꯗ ꯁꯣꯁꯤꯌꯦꯜ ꯑꯣꯗꯤꯠ ꯇꯧꯕꯒꯤ ꯃꯑꯣꯡꯁꯨ ꯏꯎ ꯎꯗꯦ ꯍꯥꯏꯕ ꯋꯥꯐꯝ ꯊꯝꯈꯤ꯫ MLA ꯑꯣ ꯁꯨꯔꯖꯀꯨꯃꯥꯔꯅꯁꯨ ꯍꯟꯗꯛꯀꯤ ꯕꯖꯦꯠ ꯑꯗꯨ ꯑꯟꯔꯤꯌꯦꯂꯤꯁꯇꯤꯛ ꯑꯣꯏ ꯍꯥꯏꯕ ꯋꯥꯐꯝ ꯊꯝꯈꯤꯕꯒ ꯂꯣꯏꯅꯅ ꯁꯦꯟꯇꯔꯗꯒꯤꯗꯤ ꯄꯩꯁꯥ ꯏꯔꯥꯛ ꯂꯥꯛꯑꯣꯏꯗꯕ, ꯁꯦꯟꯇꯔꯒꯤ ꯕꯖꯦꯠꯇꯅ ꯄꯩꯁꯥ ꯀꯛꯊꯔꯒ ꯃꯅꯤꯄꯨꯔꯒꯤꯗꯅ ꯈꯪꯍꯦꯟ ꯍꯦꯟꯒꯠꯄꯅꯆꯤꯡꯕ ꯃꯌꯥꯝ ꯑꯃ ꯌꯥꯎꯏ ꯍꯥꯏꯕ ꯋꯥꯐꯝ ꯊꯝꯈꯤꯕꯒ ꯂꯣꯏꯅꯅ ꯕꯖꯦꯠ ꯑꯁꯤ ꯁꯦꯝꯗꯨꯅ ꯄꯨꯊꯣꯛꯇ꯭ꯔꯤꯉꯩ ꯃꯃꯥꯡꯗ ꯃꯅꯤꯄꯨꯔꯗ ꯂꯩꯔꯤꯕ ꯑꯈꯪ ꯑꯍꯩ ꯃꯌꯥꯝ ꯌꯥꯎꯅ ꯄ꯭ꯔꯤ ꯕꯖꯦꯠ ꯀꯟꯁꯜꯇꯦꯁꯟ ꯇꯧꯍꯟꯅꯤꯡꯏ ꯍꯥꯏꯕ ꯋꯥꯐꯝ ꯊꯝꯈꯤ꯫ ꯊꯝꯂꯛꯈꯤꯕ ꯋꯥꯐꯝꯁꯤꯡ ꯑꯗꯨꯒꯤ ꯁꯦꯡꯗꯣꯛ ꯋꯥꯔꯣꯜ ꯐꯥꯏꯅꯥꯟꯁꯀꯤ ꯃꯤꯅꯤꯁꯇꯔ ꯋꯥꯏ ꯖꯣꯏꯀꯨꯃꯥꯔꯅ ꯄꯤꯈꯤꯕꯒ ꯂꯣꯏꯅꯅ ꯕꯖꯦꯠꯇ ꯈꯖꯤꯛ ꯈꯖꯤꯛ ꯄꯟꯕꯒꯤ ꯋꯥꯅꯤ, ꯗꯤꯃꯥꯟ ꯗꯤꯁꯀꯁꯟ ꯂꯥꯛꯄ ꯃꯇꯝꯗ ꯃꯗꯨꯗ ꯑꯋꯥꯠꯄ ꯑꯁꯣꯏꯕ ꯄꯨꯝꯅꯃꯛ ꯁꯦꯝꯗꯣꯛ ꯁꯦꯝꯖꯤꯟ ꯇꯧꯕ ꯌꯥꯏ, ꯑꯇꯩ ꯑꯇꯩ ꯑꯃꯨꯛ ꯔꯤꯑꯦꯗꯖꯁꯃꯦꯟꯠ ꯇꯧꯕ ꯌꯥꯏ ꯍꯥꯏꯕ ꯋꯥꯐꯝ ꯊꯝꯈꯤꯕꯒ ꯂꯣꯏꯅꯅ MLAꯁꯤꯡꯅ ꯊꯝꯂꯛꯄ ꯋꯥꯐꯝꯁꯤꯡ ꯑꯗꯨꯗ ꯄꯨꯛꯅꯤꯡ ꯆꯤꯡꯁꯤꯟꯈꯤ ꯑꯃꯗꯤ ꯌꯦꯡꯕ ꯌꯥꯕ ꯌꯦꯡꯁꯤꯟꯒꯅꯤ ꯍꯥꯏꯅ ꯐꯣꯡꯗꯣꯛꯈꯤ꯫ ꯉꯁꯤꯒꯤ ꯃꯤꯐꯝ ꯑꯗꯨꯒꯤ ꯃꯈꯥ ꯕꯤꯖꯤꯅꯦꯁ ꯆꯠꯊꯔꯛꯄ ꯑꯣꯏꯅ ꯗꯤꯄꯨꯇꯤ ꯆꯤꯐ ꯃꯤꯅꯤꯁꯇꯔꯁꯨ ꯑꯣꯏꯕ ꯐꯥꯏꯅꯥꯟꯁ ꯃꯤꯅꯤꯁꯇꯔ ꯋꯥꯏ ꯖꯣꯏꯀꯨꯃꯥꯔꯅ Manipur Appropriation Number 1 Bill 2021 ꯑꯃꯁꯨꯡ Manipur Appropriation Number 3 Bill 2021 ꯍꯥꯎꯁꯇ ꯄꯨꯊꯣꯛꯈꯤ꯫ ꯍꯥꯎꯁꯅ ꯃꯗꯨꯕꯨ ꯄꯥꯁ ꯇꯧꯅꯅꯕ ꯗꯤꯄꯨꯇꯤ ꯆꯤꯐ ꯃꯤꯅꯤꯁꯇꯔꯅ ꯃꯨꯚ ꯇꯧꯈꯤ꯫ ꯁ꯭ꯄꯤꯀꯔꯅ ꯕꯤꯜꯁꯤꯡ ꯑꯗꯨꯒꯤ ꯀ꯭ꯂꯣꯖ ꯕꯥꯏ ꯀ꯭ꯂꯣꯖꯁꯤꯡ ꯃꯊꯪ ꯃꯊꯪ ꯂꯧꯈꯠꯄꯒ ꯂꯣꯏꯅꯅ ꯍꯥꯎꯁꯀꯤ ꯑꯌꯥꯕ ꯂꯧꯈꯤ ꯑꯃꯗꯤ ꯕꯤꯜꯁꯤꯡ ꯑꯗꯨ ꯄꯥꯁ ꯇꯧꯈꯤ꯫ ꯉꯁꯤꯒꯤ ꯑꯣꯏꯅ ꯃꯈꯥ ꯇꯥꯕ ꯕꯤꯖꯤꯅꯦꯁ ꯂꯩꯇꯕꯅ ꯃꯤꯐꯝ ꯑꯗꯣ ꯍꯌꯦꯡ ꯑꯌꯨꯛ ꯄꯨꯡ 11 ꯇꯥꯕ ꯐꯥꯎꯕ ꯌꯩꯊꯣꯛꯑꯦ ꯍꯥꯏꯗꯨꯅ ꯉꯁꯤ ꯅꯨꯡꯊꯤꯜ ꯄꯨꯡ 1:30 ꯇꯥꯕ ꯃꯇꯝꯗ ꯁ꯭ꯄꯤꯀꯔ ꯋꯥꯏ ꯈꯦꯝꯆꯥꯟꯅ ꯂꯥꯎꯊꯣꯛꯇꯨꯅ ꯃꯤꯐꯝ ꯑꯗꯨ ꯉꯁꯤꯒꯤ ꯑꯣꯏꯅ ꯂꯣꯏꯁꯤꯟꯈꯤ꯫